ꯃꯣꯕꯥꯏꯜ ꯑꯃꯗꯤ ꯁꯦꯟꯒꯥꯎ ꯃꯨꯟꯕꯤꯈ꯭ꯔꯕꯤ ꯄꯣꯠꯐꯝ ꯐꯝꯕꯤꯗ LMGꯅ ꯁꯦꯜ ꯑꯃꯁꯨꯡ ꯃꯣꯕꯥꯏꯜ ꯐꯣꯟ ꯇꯦꯡꯕꯥꯡꯈ꯭ꯔꯦ꯫ ꯍꯧꯈꯤꯕ ꯖꯨꯟ 1ꯒꯤ ꯅꯨꯃꯤꯗꯥꯡꯗ ꯅ꯭ꯌꯨ ꯆꯦꯛꯀꯣꯟꯒꯤ SIB ATMꯒ ꯃꯥꯌꯣꯛꯅꯕꯗ ꯕꯦꯀꯔꯤꯒꯤ ꯑꯆꯥꯄꯣꯠ ꯌꯣꯟꯗꯨꯅ ꯍꯤꯡꯅꯅꯕꯒꯤ ꯂꯥꯟꯐꯝ ꯃꯥꯌꯣꯛꯅꯔꯤꯕꯤ ꯄꯣꯠꯐꯝ ꯐꯝꯕꯤ ꯑꯔꯤꯕꯝ ꯇꯣꯝꯕꯤꯁꯅꯥꯒꯤ ꯄꯣꯠꯐꯝꯗꯒꯤ ꯃꯣꯕꯥꯏꯜ ꯁꯦꯜ ꯐꯣꯟ ꯑꯃꯗꯤ ꯁꯦꯜ ꯍꯥꯞꯄ ꯁꯦꯟꯒꯥꯎ, ꯅꯝꯕꯔ ꯄ꯭ꯂꯦꯠ ꯈꯨꯝꯖꯤꯟꯕ ꯁꯐꯥꯔꯤ ꯒꯥꯔꯤ ꯇꯣꯡꯗꯨꯅ ꯂꯥꯛꯄ ꯅꯍꯥ ꯑꯃ ꯂꯥꯛꯇꯨꯅ ꯄꯨꯈ꯭ꯔꯒ ꯆꯦꯟꯈꯤꯕꯗꯒꯤ ꯑꯋꯥꯕ ꯃꯥꯌꯣꯛꯅꯍꯧꯔꯕꯤ ꯄꯣꯠꯐꯝ ꯐꯝꯕꯤ ꯑꯁꯤꯗ ꯉꯁꯤ ꯂꯥꯏꯛ ꯃꯥꯏꯟꯗꯦꯗ ꯒ꯭ꯔꯨꯞ, LMGꯒꯤ ꯃꯥꯏꯀꯩꯗꯒꯤ ꯂꯨꯄꯥ 7,200 ꯄꯤꯕ ꯃꯣꯕꯥꯏꯜ ꯐꯣꯟ ꯑꯃ ꯁꯦꯜ ꯑꯣꯏꯅ ꯂꯨꯄꯥ 11,500 ꯇꯦꯡꯕꯥꯡꯈ꯭ꯔꯦ ꯍꯥꯏꯅ LMGꯒꯤ ꯄꯕ꯭ꯂꯤꯁꯤꯇꯤ ꯁꯦꯀ꯭ꯔꯦꯇꯔꯤ ꯔꯥꯀꯦꯁ ꯅꯥꯎꯔꯦꯝꯅ ꯄ꯭ꯔꯦꯁꯇ ꯊꯥꯗꯣꯔꯛꯄ ꯆꯦꯔꯣꯜ ꯑꯁꯤꯅ ꯍꯥꯏꯔꯤ꯫ ꯉꯁꯤ ꯁꯦꯜꯒꯤ ꯇꯦꯡꯕꯥꯡ ꯄꯤꯕꯒꯤ ꯈꯣꯡꯆꯠ ꯑꯗꯨ LMG ꯃꯅꯤꯄꯨꯔꯒꯤ ꯑꯦꯗꯚꯥꯏꯖꯔ ꯋꯥꯡꯈꯦꯝꯆꯥ ꯁꯝꯖꯥꯏꯅ ꯂꯨꯆꯤꯡꯈꯤ꯫ ꯈꯣꯡꯆꯠ ꯑꯗꯨꯗ ꯁꯔꯨꯛ ꯌꯥꯈꯤꯕꯁꯤꯡꯗꯤ LMGꯒꯤ ꯁꯦꯀ꯭ꯔꯦꯇꯔꯤ ꯑꯣꯖꯤꯠ, ꯄꯕ꯭ꯂꯤꯁꯤꯇꯤ ꯁꯦꯀ꯭ꯔꯦꯇꯔꯤ ꯔꯥꯀꯦꯁ ꯅꯥꯎꯔꯦꯝ, ꯒ꯭ꯔꯨꯞ ꯑꯁꯤꯒꯤ ꯃꯦꯝꯕꯔ ꯁꯣꯕꯤꯇꯥ ꯃꯥꯏꯕꯝ, ꯃꯪꯁꯥ ꯇꯥꯕꯝ, ꯀꯨꯟꯖꯀꯦꯁꯣꯔ ꯑꯃꯗꯤ ꯁꯥꯕꯣꯏꯅꯥꯎ ꯃꯥꯏꯕꯝꯁꯨ ꯁꯔꯨꯛ ꯌꯥꯈꯤ꯫ ꯁꯦꯜꯒꯤ ꯇꯦꯡꯕꯥꯡ ꯄꯤꯕꯒꯤ ꯈꯣꯡꯆꯠ ꯑꯗꯨꯒ ꯃꯔꯤ ꯂꯩꯅꯅ LMGꯒꯤ ꯁꯦꯀ꯭ꯔꯦꯇꯔꯤ ꯑꯣꯖꯤꯠꯅ ꯐꯣꯡꯗꯣꯛꯈꯤꯕꯗꯤ, ꯄꯣꯠꯐꯝ ꯐꯝꯕꯤꯗꯒꯤ ꯃꯣꯕꯥꯏꯜ ꯑꯃꯗꯤ ꯁꯦꯟꯒꯥꯎ ꯂꯥꯛꯇꯨꯅ ꯆꯦꯟꯈꯤꯕ ꯑꯁꯤ ꯇꯧꯍꯩꯗꯕ ꯊꯧꯗꯣꯛꯅꯤ꯫ ꯅꯣꯡꯃꯒꯤ ꯁꯨꯔꯒ ꯆꯥꯖꯕ ꯃꯃꯥ ꯃꯆꯥꯗ ꯂꯩꯖꯕ ꯑꯁꯤꯒꯨꯝꯂꯕ ꯂꯨꯈ꯭ꯔꯥꯕꯤ ꯑꯃꯒꯤ ꯏꯃꯨꯡ ꯑꯁꯤꯗ ꯇꯥꯔꯤꯕ ꯑꯋꯥꯕꯁꯤ ꯌꯥꯝꯅ ꯊꯃꯣꯏ ꯁꯣꯛꯄ ꯊꯧꯗꯣꯛꯅꯤ꯫ ꯄꯣꯠꯐꯝ ꯐꯝꯕꯤ ꯏꯃꯥ ꯏꯕꯦꯜꯁꯤꯡꯗꯒꯤ ꯑꯁꯨꯝꯅ ꯅꯝꯊꯥꯛ ꯇꯧꯕꯤꯕꯒꯤ ꯊꯧꯑꯣꯡ ꯑꯁꯤ ꯃꯃꯥꯡꯗꯁꯨ ꯌꯥꯝꯅ ꯇꯧꯈ꯭ꯔꯦ꯫ ꯗ꯭ꯔꯒ ꯆꯥꯕ ꯀꯌꯥꯅ ꯈꯨꯟꯗꯥꯕ ꯃꯅꯤꯄꯨꯔ ꯍꯥꯏꯕꯗꯨ ꯑꯣꯏꯔꯦ꯫ ꯂꯩꯉꯥꯛꯅ ꯁꯦꯟꯅꯕꯁꯤꯡ ꯐꯥꯕꯤꯗꯨꯅ ꯆꯩꯔꯥꯛ ꯄꯤꯕꯤꯌꯨ꯫ ꯄꯣꯠꯐꯝ ꯐꯝꯕꯤ ꯏꯃꯥ ꯏꯕꯦꯜꯁꯤꯡꯅꯁꯨ ꯌꯥꯔꯤꯕ ꯃꯈꯩ ꯁꯦꯟꯒꯥꯎ ꯑꯃꯗꯤ ꯑꯇꯩ ꯃꯔꯨꯑꯣꯏꯕ ꯄꯣꯠꯂꯝꯁꯤꯡ ꯏꯁꯥꯒ ꯆꯦꯛꯁꯤꯟꯅ ꯁꯥꯒꯣꯟꯅꯕꯤꯌꯨ ꯍꯥꯏꯈꯤ꯫ ꯉꯁꯤꯒꯤ ꯇꯦꯡꯕꯥꯡ ꯈꯣꯡꯆꯠ ꯑꯁꯤ LMGꯒꯤ 53ꯔꯛ ꯁꯨꯕ ꯈꯣꯡꯆꯠꯅꯤ꯫ ꯑꯋꯥꯕ ꯅꯪꯍꯧꯔꯕꯤ ꯑꯔꯤꯕꯝ ꯇꯣꯝꯕꯤꯁꯅꯥꯅ ꯑꯄꯦꯟꯕ ꯐꯣꯡꯗꯣꯛꯂꯗꯨꯅ ꯍꯥꯏꯈꯤꯕꯗ, ꯅꯣꯡꯃꯒꯤ ꯁꯨꯔꯒ ꯆꯥꯖꯔꯤꯕꯤ ꯂꯨꯈ꯭ꯔꯥꯕꯤ ꯑꯩꯍꯥꯛꯀꯤ ꯏꯐꯝꯗ ꯊꯣꯛꯂꯤꯕ ꯊꯧꯗꯣꯛ ꯑꯁꯤꯒꯨꯝꯅ ꯑꯇꯩꯗ ꯊꯣꯛꯇꯅꯕ ꯃꯅꯤꯄꯨꯔ ꯂꯩꯉꯥꯛꯅ ꯌꯦꯡꯁꯤꯟꯕꯤꯌꯨ꯫ ꯏꯃꯥ ꯏꯆꯥꯗꯪ ꯂꯩꯖꯔꯤꯕ ꯑꯩꯍꯥꯛꯀꯤ ꯏꯃꯨꯡꯒꯤ ꯑꯋꯥꯕꯗ LMGꯅ ꯈꯨꯗꯛꯇ ꯂꯥꯛꯄꯤꯗꯨꯅ ꯃꯇꯦꯡ ꯄꯥꯡꯕꯤꯕꯒꯤꯗꯃꯛ ꯑꯄꯦꯟꯕ ꯄꯣꯛꯏ꯫ LMGꯕꯨ ꯍꯟꯅ ꯍꯟꯅ ꯊꯥꯒꯠꯄ ꯐꯣꯡꯗꯣꯛꯏ ꯍꯥꯏꯈꯤ꯫ ꯅꯤꯡꯁꯤꯡꯕ ꯌꯥꯏ, ꯂꯥꯏꯛ ꯃꯥꯏꯟꯗꯦꯗ ꯒ꯭ꯔꯨꯞ ꯑꯁꯤ ꯆꯍꯤ ꯑꯃꯔꯣꯝꯗ ꯉꯥꯏꯔꯤꯕ ꯍ꯭ꯌꯨꯃꯦꯅꯤꯇꯦꯔꯤꯌꯟ ꯁꯥꯔꯚꯤꯁ ꯒ꯭ꯔꯨꯞ ꯑꯃꯅꯤ꯫ ꯊꯥ ꯑꯃꯗ ꯁꯨꯞꯅꯇꯒꯤ ꯂꯨꯄꯥ 100 100ꯗꯪ ꯀꯟꯇ꯭ꯔꯤꯕ꯭ꯌꯨꯁꯟ ꯇꯧꯅꯔꯒ ꯁꯦꯝꯈꯤꯕ ꯒ꯭ꯔꯨꯞ ꯑꯁꯤꯒꯤ ꯃꯦꯝꯕꯔ ꯑꯣꯏꯕꯤꯗꯨꯅ ꯂꯝꯗꯝꯁꯤꯒꯤ ꯑꯋꯥ ꯑꯅꯥ ꯇꯣꯜꯂ ꯇꯥꯔꯕꯁꯤꯡꯒꯤꯗꯃꯛ ꯂꯦꯞꯃꯤꯟꯅꯁꯤ ꯍꯥꯏꯅ ꯒ꯭ꯔꯨꯞ ꯑꯁꯤꯒꯤ ꯑꯦꯗꯚꯥꯏꯖꯔ ꯋꯥꯡꯈꯦꯝꯆꯥ ꯁꯝꯖꯥꯏꯅ ꯂꯩꯕꯥꯛ ꯃꯤꯌꯥꯝꯗ ꯑꯄꯤꯜ ꯇꯧꯈꯤ꯫ ꯑꯕꯗꯨꯜꯂꯥ ꯃꯤꯁꯤꯒ ꯃꯔꯤ ꯂꯩꯅꯅ ꯐꯥꯈꯤꯕ ꯃꯤꯑꯣꯏꯁꯤꯡ ꯉꯁꯤ ꯀꯣꯔꯠꯇ ꯄꯨꯊꯣꯔꯛꯄꯗ ꯈꯣꯏꯁꯥꯎꯅꯔꯕ ꯃꯤꯌꯥꯝ ꯊꯣꯝꯖꯤꯟꯈ꯭ꯔꯦ꯫ ꯑꯕꯗꯨꯜꯂꯥ ꯃꯤꯁꯤꯒꯤ ꯃꯔꯤ ꯂꯩꯅꯅ ꯐꯥꯈꯤꯕ ꯃꯤꯑꯣꯏꯁꯤꯡ ꯉꯁꯤ ꯀꯣꯔꯠꯇ ꯄꯨꯊꯣꯔꯛꯄꯗ ꯃꯤꯍꯥꯠꯄ ꯑꯆꯨꯝꯕ ꯋꯥꯌꯦꯜ ꯐꯪꯍꯜꯂꯨ, ꯃꯤꯍꯥꯠꯄꯁꯤꯡ ꯗꯟꯗꯤ ꯄꯤꯌꯨ ꯍꯥꯏꯅ ꯀꯣꯔꯠꯇ ꯊꯣꯝꯖꯤꯟꯈ꯭ꯔꯦ꯫ JAC Against the Brutal Killing of MD ꯑꯕꯗꯨꯜꯂꯥꯒꯤ convener MD Ayub ꯀꯣꯔꯤꯅ ꯐꯣꯡꯗꯣꯔꯛꯄꯗ, ꯃꯤꯍꯥꯠ ꯑꯁꯤꯒꯤ ꯑꯆꯨꯝꯕ ꯋꯥꯌꯦꯜ ꯁꯣꯏꯗꯅ ꯇꯧꯒꯅꯤ꯫ JACꯒꯤ ꯑꯃꯗꯤ ꯃꯤꯌꯥꯝꯒꯤ ꯏꯍꯨꯜ ꯈꯪꯅ ꯃꯤꯍꯥꯠ ꯑꯁꯤꯗ ꯆꯦꯟꯅꯕꯁꯤꯡ ꯐꯥꯒꯠꯇꯨꯅ ꯆꯞ ꯆꯥꯕ ꯂꯪꯂꯥ ꯂꯪꯖꯤꯜ ꯄꯨꯊꯣꯛꯇꯨꯅ ꯑꯥꯏꯟꯒꯤ ꯑꯣꯏꯕ ꯗꯟꯗꯤ ꯐꯪꯍꯟꯒꯅꯤ ꯍꯥꯏꯅ ꯃꯅꯤꯄꯨꯔꯒꯤ CM N Biren ꯁꯤꯡꯍꯅ JAC ꯑꯃꯗꯤ CSOꯁꯤꯡꯗ ꯊꯥꯖꯕ ꯄꯤꯔꯛꯄꯗꯒꯤ JACꯅ ꯍꯧꯈꯤꯕ ꯖꯦꯅꯔꯦꯜ ꯁ꯭ꯇ꯭ꯔꯥꯏꯛ ꯌꯥꯎꯅ ꯃꯈꯜ ꯈꯨꯗꯤꯡꯒꯤ ꯈꯣꯡꯖꯪ ꯍꯟꯗꯣꯛꯈꯤ꯫ ꯑꯗꯨꯕꯨ CMꯅ ꯄꯤꯔꯛꯈꯤꯕ ꯊꯥꯖꯕ ꯑꯗꯨ SP ꯊꯧꯕꯥꯜꯅ ꯉꯥꯛꯇꯕꯒꯤ ꯃꯃꯤ ꯑꯃ ꯇꯥꯔꯛꯂꯦ꯫ ꯉꯁꯤ ꯐꯥꯎꯕꯗ ꯃꯤꯍꯥꯠ ꯑꯁꯤꯗ ꯆꯦꯟꯅꯕ ꯑꯃꯠꯇ ꯄꯨꯂꯤꯁꯅ ꯐꯥꯒꯠꯇ꯭ꯔꯤ꯫ ꯍꯧꯖꯤꯛ ꯀꯁꯇꯗꯤꯗ ꯂꯩꯔꯤꯕꯁꯤꯡ ꯑꯁꯤꯗ ꯃꯁꯥꯅ ꯆꯪꯖꯔꯛꯄ ꯉꯥꯛꯇꯅꯤ꯫ ꯄꯨꯂꯤꯁꯀꯤ ꯊꯧꯑꯣꯡ ꯑꯁꯤ JAC ꯑꯃꯗꯤ ꯃꯤꯌꯥꯝꯗ ꯃꯈꯜ ꯃꯈꯥ ꯀꯌꯥꯒꯤ ꯈꯣꯡꯖꯪ ꯆꯪꯁꯤꯜꯂꯛꯅꯕ ꯕꯥꯔꯇꯣꯟ ꯇꯧꯕꯒ ꯆꯞ ꯃꯥꯟꯅꯩ꯫ ꯃꯔꯝ ꯑꯁꯤꯅ ꯃꯔꯤ ꯂꯩꯅꯕꯁꯤꯡꯅ ꯃꯤꯍꯥꯠ ꯑꯁꯤꯗ ꯆꯦꯟꯅꯕꯁꯤꯡ ꯐꯥꯕꯤꯔꯒ ꯃꯔꯥꯜ ꯂꯩꯕꯁꯤꯡ ꯑꯊꯨꯕꯗ ꯆꯩꯔꯥꯛ ꯐꯪꯍꯟꯕꯤꯌꯨ ꯍꯥꯏꯅ ꯃꯅꯤꯄꯨꯔꯒꯤ CM ꯑꯃꯗꯤ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯈꯤ꯫ ꯉꯁꯤꯒꯤ ꯈꯣꯡꯖꯪ ꯑꯗꯨꯗ ꯃꯤꯍꯥꯠꯄꯁꯤꯡ ꯗꯟꯗꯤ ꯄꯤꯌꯨ, ꯑꯕꯗꯨꯜꯂꯥ ꯃꯤꯁꯤꯒꯤ ꯑꯆꯨꯝꯕ ꯋꯥꯌꯦꯜ ꯄꯥꯝꯃꯤ ꯍꯥꯏꯅ ꯏꯕ ꯄ꯭ꯂꯦꯀꯥꯔꯗꯁꯤꯡ ꯄꯥꯏꯕꯒ ꯂꯣꯏꯅꯅ ꯈꯣꯜꯂꯥꯎ ꯀꯌꯥꯁꯨ ꯂꯥꯎꯈꯤ꯫ ꯀ꯭ꯂꯥꯁ 10 ꯑꯃꯗꯤ 12 ꯑꯦꯛꯖꯥꯝ ꯍꯥꯏꯗꯣꯛꯄꯒꯤ ꯇꯥꯟꯖꯥ ꯌꯧꯔꯛꯄꯁꯤꯗ ꯃꯍꯩꯔꯣꯏꯁꯤꯡꯒꯤ ꯄꯨꯛꯅꯤꯡ ꯍꯥꯏꯅꯤꯡꯉꯥꯏ ꯂꯩꯇꯅ ꯃꯤꯄꯥꯏꯅꯔꯦ꯫ ꯑꯦꯝꯁꯨ ꯇꯨꯡꯒꯤ ꯌꯨꯝꯕꯤꯔꯦꯜ ꯑꯣꯏꯔꯛꯀꯗꯕ ꯃꯍꯩꯔꯣꯏꯁꯤꯡꯒꯤ ꯑꯍꯥꯟꯕ ꯃꯍꯩꯒꯤ ꯑꯆꯧꯕ ꯆꯥꯡꯌꯦꯡ ꯄꯔꯤꯈ꯭ꯌꯥ ꯑꯃ ꯑꯣꯏꯔꯤꯕ ꯀ꯭ꯂꯥꯁ 10 ꯑꯃꯗꯤ 12ꯀꯤ ꯑꯦꯛꯖꯥꯝ ꯔꯤꯖꯜꯠ ꯍꯥꯏꯗꯣꯛꯄꯒꯤ ꯇꯥꯟꯖꯥ ꯌꯧꯔꯛꯄꯗ, ꯆꯥꯡꯌꯦꯡ ꯄꯔꯤꯈ꯭ꯌꯥ ꯑꯁꯤꯕꯨ ꯃꯥꯌꯣꯛꯅꯈꯤꯕ ꯃꯍꯩꯔꯣꯏꯁꯤꯡꯒꯤ ꯃꯁꯥꯗ ꯅꯤꯛ ꯅꯤꯛ ꯂꯥꯎꯕꯒꯤ ꯇꯥꯟꯖꯥ ꯑꯗꯨ ꯌꯧꯔꯛꯂꯦ꯫ ꯃꯍꯩꯔꯣꯏꯁꯤꯡꯒꯤ ꯄꯨꯟꯁꯤ ꯂꯝꯕꯤ ꯂꯦꯞꯀꯗꯧꯔꯤꯕ ꯑꯆꯧꯕ ꯆꯥꯡꯌꯦꯡ ꯄꯔꯤꯈ꯭ꯌꯥ ꯑꯁꯤ ꯃꯥꯂꯦꯝ ꯁꯤꯟꯕ ꯊꯨꯡꯅ ꯁꯟꯗꯣꯛꯈꯤꯕ ꯇꯝꯊꯤꯔꯕ ꯂꯥꯏꯅꯥ ꯀꯣꯚꯤꯗ-19ꯒꯤ ꯑꯀꯟꯕ ꯁꯥꯐꯨ ꯃꯔꯛꯇ ꯃꯍꯩꯔꯣꯏꯁꯤꯡ ꯃꯍꯧꯁꯥꯒꯨꯝ ꯀ꯭ꯂꯥꯁ ꯅꯤꯡꯊꯤꯅ ꯇꯧꯕ ꯉꯝꯈꯤꯗꯕ ꯑꯃꯗꯤ ꯈꯨꯗꯣꯡꯆꯥꯗꯕ ꯀꯌꯥ ꯑꯃ ꯊꯦꯡꯅꯈ꯭ꯔꯕꯁꯨ, ꯃꯍꯩꯔꯣꯏꯁꯤꯡꯒꯤ ꯀꯦꯔꯤꯌꯔ ꯃꯥꯡꯗꯅꯕ ꯕꯣꯁꯦꯝ ꯑꯃꯗꯤ ꯀꯣꯁꯦꯝꯅ ꯑꯔꯩꯕ ꯄꯥꯋꯔ ꯁꯤꯖꯤꯟꯅꯗꯨꯅ ꯑꯦꯛꯖꯥꯝ ꯑꯁꯤ ꯃꯥꯏ ꯄꯥꯛꯅ ꯁꯤꯟꯈꯤ ꯍꯥꯏꯕ ꯃꯤꯌꯥꯝꯅ ꯎꯕ ꯐꯪꯈꯤ꯫ ꯑꯆꯧꯕ ꯑꯦꯛꯖꯥꯝ ꯑꯅꯤ ꯑꯁꯤ ꯃꯥꯌꯣꯛꯅꯔꯤꯕ ꯃꯍꯩꯔꯣꯏ ꯃꯁꯤꯡ ꯌꯥꯝꯅ ꯌꯥꯝꯕꯅ ꯃꯔꯝ ꯑꯣꯏꯔꯒ ꯑꯦꯛꯖꯥꯝ ꯑꯁꯤꯒꯤ ꯔꯤꯖꯜꯠ ꯍꯥꯏꯗꯣꯛꯄ ꯃꯇꯝꯗ ꯍꯧꯈꯤꯕ ꯆꯍꯤ ꯈꯔꯗ ꯂꯥꯏꯕꯛ ꯊꯤꯕꯗꯒꯤ ꯑꯁꯣꯏꯕ ꯈꯖꯤꯛꯈꯛ ꯌꯥꯎꯈꯤꯕꯗ ꯑꯁꯣꯏꯕ ꯑꯗꯨꯕꯨ ꯍꯛꯊꯦꯡꯅꯅ ꯊꯦꯡꯅꯈꯤꯕ ꯃꯍꯩꯔꯣꯏ ꯈꯔꯒꯤ ꯊꯃꯣꯏ ꯀꯥꯏꯈꯤꯕꯒꯤ ꯄꯥꯎ ꯃꯤꯌꯥꯝꯅ ꯊꯦꯡꯅꯈꯤꯕ ꯂꯩꯈ꯭ꯔꯦ꯫ ꯑꯃꯔꯣꯝꯗ ꯍꯥꯏꯗꯣꯛꯀꯗꯧꯔꯤꯕ ꯑꯦꯛꯖꯥꯝ ꯑꯅꯤ ꯑꯁꯤ ꯃꯃꯥꯡ ꯃꯃꯥꯡꯒꯤ ꯑꯦꯛꯖꯥꯝ ꯃꯇꯝꯗꯒꯤ ꯐꯤꯕꯝꯅ ꯌꯥꯗꯕꯗꯒꯤ ꯃꯇꯝ ꯈꯔ ꯆꯣꯟꯊꯅ ꯄꯥꯡꯊꯣꯛꯈꯤꯕꯅ ꯑꯦꯀꯥꯗꯃꯤꯛ ꯁꯦꯁꯟ ꯀꯥꯏꯗꯅꯕ ꯅꯪꯅꯅꯕ ꯔꯤꯖꯜ ꯍꯥꯏꯗꯣꯛꯄꯗ ꯑꯦꯛꯖꯥꯝ ꯑꯁꯤꯕꯨꯁꯨ ꯀꯟꯗꯛ ꯇꯧꯕꯤꯔꯤꯕ ꯕꯣꯁꯦꯝ ꯑꯃꯗꯤ ꯀꯣꯁꯦꯝꯒꯤ ꯁ꯭ꯇꯥꯐꯁꯤꯡꯅ ꯋꯥꯅ ꯍꯣꯠꯅꯕꯤꯈꯤꯕ ꯑꯗꯨ ꯃꯍꯩꯔꯣꯏ ꯂꯨꯞ ꯑꯁꯤꯅ ꯊꯥꯒꯠꯄ ꯐꯣꯡꯗꯣꯛꯆꯔꯤ꯫ ꯃꯇꯥꯡ ꯑꯁꯤꯗ ꯃꯍꯩꯔꯣꯏ ꯂꯨꯞ ꯑꯁꯤꯅ ꯍꯥꯏꯖꯅꯤꯡꯕꯗꯤ, ꯃꯍꯩꯔꯣꯏꯁꯤꯡꯒꯤ ꯑꯆꯧꯕ ꯑꯊꯣꯏ ꯑꯍꯦꯟ ꯇꯥꯟꯅꯕꯒꯤ ꯑꯦꯛꯖꯥꯝ ꯑꯅꯤ ꯑꯁꯤꯒꯤ ꯔꯤꯖꯜ ꯍꯥꯏꯗꯣꯛꯄꯗ ꯑꯁꯣꯏ ꯑꯉꯥꯝ ꯌꯥꯎꯗꯅ ꯃꯥꯏ ꯄꯥꯛꯅ ꯍꯥꯏꯗꯣꯛꯄ ꯉꯝꯅꯅꯕ ꯑꯦꯛꯖꯥꯝ ꯍꯥꯏꯗꯣꯛꯇ꯭ꯔꯤꯉꯩꯗ ꯌꯥꯝꯅ ꯀꯨꯞꯅ ꯌꯦꯡꯕꯤꯔꯒ ꯍꯥꯏꯗꯣꯛꯄꯤꯅꯕ ꯃꯍꯩꯔꯣꯏ ꯂꯨꯞ ꯑꯁꯤꯅ ꯕꯣꯁꯦꯝ ꯑꯃꯗꯤ ꯀꯣꯁꯦꯝꯒꯤ ꯄꯨꯛꯅꯤꯡ ꯆꯤꯡꯁꯤꯟꯖꯔꯤ꯫ ꯂꯣꯏꯅꯅ ꯑꯦꯛꯖꯥꯝ ꯑꯅꯤ ꯑꯁꯤꯗ ꯃꯥꯏ ꯄꯥꯛꯂꯕ ꯃꯍꯩꯔꯣꯏꯁꯤꯡꯒꯤ ꯃꯈꯥ ꯇꯝꯊꯅꯅꯕ ꯏꯝꯐꯥꯜ ꯃꯅꯨꯡꯒꯤ ꯗꯤꯃꯥꯟ ꯂꯩꯔꯤꯕ ꯃꯍꯩꯁꯪꯁꯤꯡ ꯍꯥꯟꯅꯗꯒꯤ ꯁꯤꯠ ꯀꯦꯄꯥꯁꯤꯇꯤ ꯈꯔ ꯍꯦꯟꯒꯠꯅ ꯊꯝꯕꯤꯅꯕ ꯃꯥꯡꯖꯧꯅꯅ ꯊꯧꯔꯥꯡ ꯂꯧꯈꯠꯄꯤꯅꯕꯁꯨ ꯃꯍꯩꯔꯣꯏ ꯂꯨꯞ ꯑꯁꯤꯅ ꯂꯩꯉꯥꯛꯀꯤ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ ꯍꯥꯏꯅ ꯑꯦꯝꯁꯨꯒꯤ HRD secretary money ꯅꯤꯡꯊꯧꯖꯝꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯎꯈ꯭ꯔꯨꯜꯒꯤ ꯀꯥꯝꯖꯣꯡꯂꯣꯝꯗ ꯁꯟꯗꯣꯛꯂꯤꯕ ꯑꯣꯛꯀꯤ ꯂꯥꯏꯅꯥ ꯕꯔꯃꯥꯔꯣꯝꯗꯒꯤ ꯂꯣꯟꯅ ꯄꯨꯁꯤꯜꯂꯛꯄꯗꯒꯤꯅꯤ꯫ ꯃꯅꯤꯄꯨꯔ ꯄ꯭ꯔꯣꯒ꯭ꯔꯦꯁꯤꯚ ꯄꯤꯒꯔꯤ ꯐꯥꯔꯝ ꯑꯦꯁꯣꯁꯤꯌꯦꯁꯟꯒꯤ ꯁꯦꯀ꯭ꯔꯦꯇꯔꯤ KH ꯃꯥꯂꯦꯝꯉꯥꯟꯕꯅ ꯍꯥꯏꯈ꯭ꯔꯦ, ꯍꯧꯈꯤꯕ ꯅꯨꯃꯤꯠ ꯈꯔꯅꯤ ꯑꯁꯤꯗ ꯑꯐ꯭ꯔꯤꯀꯥꯟ ꯁ꯭ꯋꯥꯏꯟ ꯐꯤꯚꯔ ꯑꯁꯤ ꯃꯥꯂꯦꯝꯒꯤ ꯑꯣꯏꯅ ꯑꯣꯛꯇꯒꯤ ꯁꯟꯗꯣꯛꯄ ꯇꯝꯊꯤꯔꯕ ꯂꯥꯏꯅꯥꯅꯤ꯫ ꯃꯁꯤꯒꯤ ꯂꯥꯏꯆꯠ ꯑꯁꯤ ꯍꯧꯖꯤꯛ ꯐꯥꯎꯕ ꯍꯤꯗꯥꯛ, ꯚꯦꯛꯁꯤꯟ ꯑꯃꯗꯤ ꯂꯥꯌꯦꯡꯕ ꯉꯝꯕꯒꯤ ꯄꯥꯝꯕꯩ ꯑꯃ ꯐꯥꯎꯕ ꯂꯩꯇ꯭ꯔꯤ꯫ ꯆꯦꯛꯁꯤꯟꯕ ꯅꯠꯇꯅ ꯎꯄꯥꯏ ꯂꯩꯇꯦ꯫ ꯋꯥꯐꯝ ꯑꯁꯤ ꯉꯁꯤ ꯅꯨꯡꯊꯤꯜ ꯄ꯭ꯔꯦꯁ ꯀ꯭ꯂꯕꯇ ꯄꯥꯎꯃꯤꯁꯤꯡꯒ ꯎꯅꯕꯗ ꯃꯍꯥꯛꯅ ꯐꯣꯡꯗꯣꯛꯈꯤꯕꯅꯤ꯫ ꯎꯈ꯭ꯔꯨꯜꯒꯤ ꯀꯥꯝꯖꯣꯡ ꯗꯤꯁꯇ꯭ꯔꯤꯛꯇꯒꯤ ꯁꯟꯗꯣꯛꯂꯤꯕ ꯑꯐ꯭ꯔꯤꯀꯥꯟ ꯁ꯭ꯋꯥꯏꯟ ꯐꯤꯚꯔ ꯑꯁꯤ ꯑꯩꯈꯣꯏꯅ ꯄꯥꯎ ꯂꯧꯕꯗ ꯕꯔꯃꯥꯔꯣꯝꯗꯒꯤ ꯏꯂꯤꯒꯦꯜ ꯑꯣꯏꯕ ꯃꯑꯣꯡꯗ ꯕꯣꯔꯗꯔ ꯋꯥꯡꯃ ꯂꯥꯟꯅ ꯄꯨꯁꯤꯜꯂꯛꯄꯗꯒꯤꯅꯤ ꯍꯥꯏꯅ ꯈꯪꯕ ꯉꯝꯂꯦ꯫ ꯀꯛꯆꯤꯡ, ꯊꯧꯕꯥꯜꯅꯆꯤꯡꯕ ꯃꯐꯝ ꯀꯌꯥꯗ ꯏꯄꯤꯁꯦꯟꯇꯔ ꯑꯣꯏꯒꯜꯂꯦ꯫ ꯃꯁꯤꯗ ꯒꯚꯔꯟꯃꯦꯟꯠꯅ ꯍꯦꯟꯅ ꯑꯆꯦꯠꯄ ꯑꯊꯤꯡꯕ ꯑꯃ ꯊꯝꯗ꯭ꯔꯒꯗꯤ ꯑꯣꯛ ꯂꯣꯏꯔꯒ ꯍꯤꯡꯖꯕ ꯀꯌꯥꯗꯤ ꯑꯋꯥꯕ ꯃꯥꯌꯣꯛꯅꯔꯦ꯫ ꯁꯥ ꯑꯁꯤꯕ ꯃꯌꯥꯝ ꯑꯁꯤ ꯁꯔꯀꯥꯔꯅ ꯐꯖꯅ ꯆꯦꯛ ꯇꯧꯕꯤꯌꯨ꯫ ꯑꯅꯥꯕ ꯁꯥꯁꯤꯡ ꯀꯛꯇꯅꯕ ꯆꯦꯛ ꯇꯧꯕꯤꯌꯨ꯫ ꯍꯥꯏꯔꯤꯕ ꯂꯥꯏꯅꯥ ꯑꯁꯤ ꯀꯔꯤꯅꯣ ꯍꯥꯏꯕ ꯄ꯭ꯔꯖꯥꯁꯤꯡꯅ ꯃꯃꯨꯠ ꯇꯥꯅ ꯈꯪꯗ꯭ꯔꯦ꯫ ꯑꯗꯨꯅ ꯑꯦꯋꯦꯔꯅꯦꯁ ꯄ꯭ꯔꯣꯒ꯭ꯔꯥꯝ ꯑꯃ ꯌꯥꯝꯅ ꯐꯖꯅ ꯇꯧꯕ ꯗꯔꯀꯥꯔ ꯑꯣꯏ꯫ ꯁꯣꯞ ꯂꯥꯏꯁꯦꯟꯁꯁꯤꯡ ꯐꯖꯅ ꯑꯥꯏꯗꯦꯟꯇꯤꯐꯥꯏ ꯇꯧꯔꯒ ꯄꯤꯕꯤꯌꯨ꯫ ꯚꯦꯇꯤꯅꯔꯤ ꯆꯦꯛ ꯒꯦꯠ ꯑꯁꯤ ꯀꯌꯥꯃꯨꯛ ꯌꯥꯝꯅ ꯐꯪꯁꯅꯦꯜ ꯇꯧꯔꯤꯕ꯭ꯔꯥ ꯍꯥꯏꯕꯗꯨ ꯌꯦꯡꯁꯤꯟꯕꯒ ꯂꯣꯏꯅꯅ ꯄꯨꯁꯤꯜꯂꯛꯂꯤꯕ ꯑꯣꯛꯁꯤꯡ ꯅꯤꯡꯊꯤꯅ ꯇꯦꯁꯇꯤꯡ ꯇꯧꯕꯤꯌꯨ ꯍꯥꯏꯅꯁꯨ ꯈꯪꯍꯜꯂꯛꯂꯦ꯫ BJPꯅ ꯂꯩꯉꯥꯛ ꯄꯥꯏꯔꯛꯄ ꯅꯨꯃꯤꯠ 100ꯅꯤꯒꯤ ꯃꯅꯨꯡꯗ ꯇꯣꯉꯥꯟ ꯇꯣꯉꯥꯟꯕ ꯗꯤꯁꯇ꯭ꯔꯤꯛꯁꯤꯡꯒꯤ ꯂꯝꯕꯤ 79 ꯁꯦꯝꯒꯠꯀꯗꯧꯔꯦ꯫ ꯃꯅꯤꯄꯨꯔꯗ ꯑꯅꯤꯁꯨꯕ ꯑꯣꯏꯅ BJPꯒꯤ ꯂꯩꯉꯥꯛ ꯁꯥꯁꯟ ꯇꯧꯔꯛꯄ ꯅꯨꯃꯤꯠ 100ꯅꯤꯒꯤ ꯃꯅꯨꯡꯗ ꯄꯥꯏꯈꯠꯀꯗꯕ ꯊꯕꯛ 100ꯒꯤ ꯃꯅꯨꯡ ꯆꯟꯅ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯒꯤ ꯂꯝꯕꯤ 79 ꯁꯦꯝꯒꯠ ꯁꯥꯒꯠꯄꯒꯤ ꯊꯕꯛ ꯄꯥꯏꯈꯠꯀꯗꯧꯔꯦ꯫ ꯁꯦꯝꯒꯠꯀꯗꯧꯔꯤꯕ ꯂꯝꯕꯤꯁꯤꯡ ꯑꯁꯤ State Highway, Inter Village Road, IVR ꯑꯃꯗꯤ ꯑꯇꯩ ꯂꯝꯕꯤ ꯄꯥꯛꯊꯣꯛ ꯆꯥꯎꯊꯣꯛꯄ ꯀꯌꯥꯁꯨ ꯌꯥꯎꯔꯦ꯫ ꯁꯦꯝꯒꯠꯀꯗꯧꯔꯤꯕ ꯂꯝꯕꯤꯁꯤꯡ ꯑꯗꯨꯗꯤ ꯒ꯭ꯔꯦꯇꯔ ꯏꯝꯐꯥꯜꯒꯤ ꯃꯅꯨꯡ ꯆꯟꯅ ꯏꯝꯐꯥꯜ ꯋꯦꯁ ꯗꯤꯁꯇ꯭ꯔꯤꯛꯇ ꯂꯝꯕꯤ 18, ꯏꯝꯐꯥꯜ ꯏꯁꯇ 30, ꯍꯥꯏꯋꯦ ꯁꯥꯎꯊ ꯃꯥꯄꯟ, ꯄꯨꯟꯅ ꯂꯝꯕꯤ 57ꯅꯤ꯫ ꯑꯗꯨꯒ ꯑꯇꯩ ꯗꯤꯁꯇ꯭ꯔꯤꯛ ꯍꯦꯗꯀ꯭ꯋꯥꯔꯇꯔꯁꯤꯡꯒꯤ ꯑꯣꯏꯅ ꯁꯦꯝꯒꯠꯀꯗꯧꯔꯤꯕꯁꯤꯡ ꯑꯗꯨꯗꯤ ꯀꯛꯆꯤꯡ ꯗꯤꯁꯇ꯭ꯔꯤꯛꯀꯤ ꯂꯝꯕꯤ ꯇꯔꯨꯛ, ꯕꯤꯁꯅꯨꯄꯨꯔ ꯗꯤꯁꯇ꯭ꯔꯤꯛꯀꯤ ꯂꯝꯕꯤ ꯃꯔꯤ, ꯄꯨꯟꯅ 10ꯅꯤ꯫ ꯆꯤꯡꯒꯤ ꯗꯤꯁꯇ꯭ꯔꯤꯛ ꯍꯦꯗꯀ꯭ꯋꯥꯔꯇꯔꯁꯤꯡꯒꯤ ꯑꯣꯏꯅ ꯁꯦꯝꯒꯠꯀꯗꯧꯔꯤꯕ ꯂꯝꯕꯤꯁꯤꯡ ꯑꯗꯨꯗꯤ ꯁꯦꯅꯥꯄꯇꯤꯗ ꯑꯃ, ꯀꯥꯝꯖꯣꯡꯗ, ꯆꯨꯔꯥꯆꯥꯟꯄꯨꯔꯗ ꯃꯔꯤ, ꯐꯦꯔꯖꯣꯜꯗ ꯑꯃ, ꯄꯨꯟꯅ ꯍꯤꯜ ꯗꯤꯁꯇ꯭ꯔꯤꯛ ꯍꯦꯗꯀ꯭ꯋꯥꯔꯇꯔꯁꯤꯡꯒꯤ ꯑꯣꯏꯅ ꯂꯝꯕꯤ 12ꯅꯤ꯫ ꯂꯝꯕꯤꯁꯤꯡ ꯑꯁꯤ ꯁꯦꯝꯒꯠ ꯁꯥꯒꯠꯅꯕꯒꯤꯗꯃꯛ ꯆꯪꯒꯗꯕ ꯁꯦꯟꯐꯝ ꯀꯥꯏꯊꯣꯛꯇꯨꯅ ꯑꯊꯨꯕ ꯃꯇꯝꯗ ꯍꯥꯏꯋꯦ ꯂꯝꯕꯤꯁꯤꯡ ꯑꯁꯤ ꯁꯦꯝꯒꯠ ꯁꯥꯒꯠꯄꯒꯤ ꯊꯕꯛ ꯄꯥꯏꯈꯠꯂꯒꯅꯤ ꯍꯥꯏꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫